ꯍꯧꯖꯤꯛ ꯍꯧꯖꯤꯛ ꯄ꯭ꯔꯤꯊꯤꯕꯤꯁꯤꯗ ꯑꯏꯪ ꯑꯁꯥꯒꯤ ꯈꯜꯗ ꯑꯍꯣꯡꯕ ꯀꯌꯥ ꯄꯤꯔꯛꯇꯨꯅ ꯃꯤꯑꯣꯏꯕ ꯌꯥꯎꯅ ꯑꯍꯤꯡꯕ ꯖꯤꯕ ꯑꯃꯗꯤ ꯂꯦꯡꯂꯤ ꯄꯥꯜꯂꯤꯕ ꯈꯨꯗꯤꯡꯃꯛꯇ ꯆꯥꯎꯅ ꯆꯩꯊꯦꯡ ꯄꯤꯔꯛꯂꯤ꯫ ꯑꯁꯤꯒꯨꯝꯕ ꯐꯤꯕꯝꯁꯤꯡ ꯑꯁꯤ ꯀꯝꯗꯧꯅ ꯁꯣꯛꯂꯛꯄꯅꯣ ꯍꯥꯏꯕꯗꯨꯒꯤ ꯃꯇꯥꯡꯗ ꯑꯈꯪ ꯑꯍꯩꯁꯤꯡꯒꯤ ꯃꯣꯠ ꯃꯇꯨꯡ ꯏꯟꯅ ꯑꯩꯈꯣꯏꯅ ꯑꯩꯈꯣꯏꯒꯤ ꯑꯀꯣꯏꯕꯒꯤ ꯐꯤꯕꯝꯗ ꯍꯦꯟꯖꯤꯟꯅ ꯑꯀꯥꯏꯕ ꯄꯤꯔꯛꯄꯁꯤꯁꯨ ꯃꯔꯝ ꯑꯃ ꯑꯣꯏꯔꯤ꯫ ꯆꯥꯎꯈꯠꯄꯒꯤ ꯃꯇꯨꯡ ꯏꯟꯅ ꯏꯂꯦꯛꯇ꯭ꯔꯣꯅꯤꯛꯁꯀꯤ ꯄꯣꯠꯂꯝꯁꯤꯡ ꯑꯉꯥꯡ ꯁꯥꯟꯅꯄꯣꯠꯇꯒꯤ ꯈꯝ ꯊꯦꯡꯅ ꯆꯥꯎꯈꯠꯂꯕ ꯈꯨꯠꯂꯥꯏ ꯐꯥꯎꯕꯗ ꯁꯤꯖꯤꯟꯅꯔꯤ꯫ ꯑꯁꯤꯒꯨꯝꯕ ꯄꯣꯠꯂꯝꯁꯤꯡ ꯑꯁꯤ ꯁꯤꯖꯤꯟꯅꯔꯒ ꯂꯣꯏꯔꯕ ꯃꯇꯝꯗ ꯑꯃꯨꯛ ꯍꯨꯟꯗꯣꯛꯀꯗꯧꯔꯤ꯫ ꯃꯇꯥꯡ ꯑꯁꯤꯗꯅꯤ ꯏ-ꯋꯦꯁ ꯍꯥꯏꯕ ꯋꯥꯐꯝ ꯊꯣꯛꯂꯛꯂꯤꯕꯁꯤ꯫ ꯃꯁꯤꯗ ꯈꯔꯗ ꯑꯣꯏꯔꯕꯁꯨ ꯔꯥꯖ꯭ꯌ ꯑꯁꯤꯗ ꯁꯥꯐꯒꯗꯕ ꯈꯣꯟꯖꯤꯟ ꯊꯧꯔꯥꯡꯁꯤꯡ ꯄꯥꯏꯈꯠꯂꯛꯄꯗꯤ ꯍꯧꯔꯛꯂꯦ꯫ ꯍꯧꯖꯤꯛ ꯍꯧꯖꯤꯛ ꯄ꯭ꯔꯤꯊꯤꯕꯤꯗ ꯑꯏꯪ ꯑꯁꯥꯒꯤ ꯈꯜꯗ ꯑꯍꯣꯡꯕ ꯀꯌꯥ ꯄꯤꯔꯛꯇꯨꯅ ꯃꯤꯑꯣꯏꯕ ꯌꯥꯎꯅ ꯑꯍꯤꯡꯕ ꯖꯤꯕ ꯑꯃꯗꯤ ꯂꯦꯡꯂꯤ ꯄꯥꯜꯂꯤꯕ ꯈꯨꯗꯤꯡꯃꯛꯇ ꯆꯥꯎꯅ ꯆꯩꯊꯦꯡ ꯄꯤꯔꯛꯂꯤ꯫ ꯑꯁꯤꯒꯨꯝꯕ ꯐꯤꯕꯝꯁꯤꯡ ꯑꯁꯤ ꯀꯝꯗꯧꯅ ꯁꯣꯛꯂꯛꯄꯅꯣ ꯍꯥꯏꯕꯗꯨꯒꯤ ꯃꯇꯥꯡꯗ ꯑꯈꯪ ꯑꯍꯩꯁꯤꯡꯒꯤ ꯃꯣꯠ ꯃꯇꯨꯡ ꯏꯟꯅ ꯑꯩꯈꯣꯏꯅ ꯑꯩꯈꯣꯏꯒꯤ ꯑꯀꯣꯏꯕꯒꯤ ꯐꯤꯕꯝꯗ ꯍꯦꯟꯖꯤꯟꯅ ꯑꯀꯥꯏꯕ ꯄꯤꯔꯛꯄꯁꯤꯁꯨ ꯃꯔꯝ ꯑꯃ ꯑꯣꯏꯔꯤ꯫ ꯆꯥꯎꯈꯠꯂꯛꯄꯒꯤ ꯃꯇꯨꯡ ꯏꯟꯅ ꯏꯂꯦꯛꯇ꯭ꯔꯣꯅꯤꯛꯁꯀꯤ ꯄꯣꯠꯂꯝꯁꯤꯡ ꯑꯉꯥꯡ ꯁꯥꯟꯅꯄꯣꯠꯇꯒꯤ ꯈꯝ ꯊꯦꯡꯅ ꯆꯥꯎꯈꯠꯂꯕ ꯈꯨꯠꯂꯥꯏ ꯐꯥꯎꯕꯗ ꯁꯤꯖꯤꯟꯅꯔꯤ꯫ ꯑꯁꯤꯒꯨꯝꯕ ꯄꯣꯠꯂꯝꯁꯤꯡ ꯑꯁꯤ ꯁꯤꯖꯤꯟꯅꯔꯒ ꯂꯣꯏꯔꯕ ꯃꯇꯝꯗ ꯑꯃꯨꯛ ꯍꯨꯟꯗꯣꯛꯀꯗꯧꯔꯤ꯫ ꯃꯇꯥꯡ ꯑꯁꯤꯗꯅꯤ ꯏ-ꯋꯦꯁ ꯍꯥꯏꯕ ꯋꯥꯐꯝ ꯂꯥꯛꯂꯤꯕꯁꯤ꯫ ꯃꯇꯥꯡꯁꯤꯗ ꯅꯤꯡꯊꯧꯈꯣꯡꯗꯒꯤ ꯁꯂꯥꯝ ꯏꯕꯣꯕꯤ ꯀꯧꯕ ꯔꯤꯇꯥꯌꯔ ꯍꯦꯗ ꯃꯥꯁꯇꯔ ꯑꯃꯅ ꯑꯁꯨꯝꯅ ꯐꯣꯡꯗꯣꯛꯂꯤ꯫ ꯏ-ꯋꯦꯁꯁꯤꯡꯁꯤꯒꯤ ꯁꯃꯁ꯭ꯌꯥꯁꯤ ꯑꯣꯟꯊꯣꯛꯅ ꯋꯥ ꯑꯃ ꯍꯥꯏꯕ ꯑꯣꯏꯔꯦ꯫ ꯗꯁꯕꯤꯟ ꯒꯥꯔꯤꯗꯁꯨ ꯍꯥꯞꯄꯤꯌꯨ ꯍꯥꯏꯕ ꯌꯥꯗꯦ, ꯍꯨꯟꯗꯣꯛꯐꯝꯁꯨ ꯂꯩꯇꯦ꯫ ꯑꯦꯛꯁꯆꯦꯟꯖ ꯇꯧꯕꯒꯤ ꯈꯨꯗꯣꯡꯆꯥꯕ ꯑꯩꯈꯣꯏꯒꯤ ꯂꯝꯗꯝ ꯑꯁꯤꯗꯁꯨ ꯂꯩꯇꯦ꯫ ꯍꯥꯏꯔꯤꯕ ꯄꯣꯠꯂꯝꯁꯤꯡ ꯑꯁꯤ ꯃꯔꯣꯜ ꯑꯅꯤ ꯂꯣꯟꯈꯠꯇꯨꯅ ꯊꯝꯕꯗ ꯌꯨꯝꯁꯨ ꯆꯤꯜꯍꯜꯂꯤ꯫ ꯑꯗꯨꯗ ꯅꯠꯇꯅ ꯑꯃꯣꯠꯄ ꯃꯐꯝ ꯍꯥꯏꯕꯗꯨꯃꯁꯨ ꯑꯣꯏ꯫ ꯃꯁꯤꯒꯤꯁꯨ ꯃꯊꯛꯇ ꯑꯉꯥꯡꯒꯤ ꯏ-ꯋꯦꯁꯀꯤ ꯁꯥꯟꯅꯄꯣꯠꯁꯤꯡꯁꯨ ꯑꯗꯨꯝ ꯉꯥꯏ꯫ ꯍꯥꯟꯅ ꯑꯩꯈꯣꯏꯅ ꯁꯤꯖꯤꯟꯅꯔꯝꯕ ꯄꯣꯠꯁꯤꯡꯁꯦ ꯊꯝꯐꯝ ꯂꯩ꯫ ꯃꯁꯤ ꯁꯃꯁ꯭ꯌꯥꯁꯤ ꯑꯩꯗ ꯅꯠꯇꯅ ꯑꯩꯈꯣꯏ ꯂꯝꯗꯝꯁꯤꯗ ꯂꯩꯔꯤꯕ ꯃꯤ ꯑꯌꯥꯝꯕꯒꯤꯁꯨ ꯊꯦꯡꯅꯔꯝꯒꯅꯤ ꯍꯥꯏꯅ ꯈꯜꯂꯤ꯫ ꯑꯩꯈꯣꯏꯅ ꯀꯔꯤꯒꯨꯝꯕ ꯑꯁꯤꯒꯨꯝꯕ ꯏ-ꯋꯦꯁꯁꯤꯡ ꯑꯁꯤꯅ ꯂꯧꯕꯨꯛ ꯂꯃꯥꯡꯗ ꯍꯨꯟꯗꯣꯛꯂꯒ ꯃꯗꯨꯗꯒꯤ ꯊꯣꯛꯂꯛꯄ ꯂꯩꯕꯥꯛ ꯂꯩꯍꯥꯎꯗ ꯀꯗꯥꯏ ꯐꯥꯎꯕ ꯑꯀꯥꯏꯕ ꯄꯤꯕꯅꯣ ꯍꯥꯏꯕꯗꯨ ꯅꯦꯂꯤꯠꯀꯤ ꯏꯂꯦꯛꯇ꯭ꯔꯣꯅꯤꯛꯁꯀꯤ ꯏꯟꯖꯤꯅꯤꯌꯔ ꯑꯃꯗꯤ ꯑꯦꯛꯁꯄꯔꯠ ꯑꯥꯔ.ꯀꯦ. ꯅꯥꯎꯖꯤꯡꯂꯦꯟꯅ ꯑꯁꯨꯝꯅ ꯐꯣꯡꯗꯣꯛꯂꯤ꯫ ꯁꯣꯂꯤꯗ ꯋꯦꯁꯁꯤꯡꯁꯤꯒ ꯌꯥꯟꯁꯤꯟꯅꯔꯒ ꯆꯠꯈ꯭ꯔꯕ ꯏ-ꯋꯦꯁꯁꯤꯡꯁꯤ ꯁꯣꯏꯗꯅ ꯂꯦꯟꯐꯤꯜꯁꯤꯡꯁꯤꯗ ꯁꯤꯖꯤꯟꯅꯈꯤꯕ ꯇꯥꯔꯒꯗꯤ, ꯃꯗꯨꯗꯒꯤ ꯊꯣꯛꯂꯛꯄ ꯇꯣꯛꯁꯤꯛ ꯁꯕꯁꯇꯦꯟꯁ ꯃꯌꯥꯝ ꯑꯃ, ꯑꯩꯈꯣꯏꯅ ꯃꯤꯁꯤꯒꯨꯝꯕ, ꯃꯥꯔꯀꯔꯤ, ꯀꯦꯗꯃꯤꯌꯝꯅꯆꯤꯡꯕ ꯃꯌꯥꯝꯁꯤꯅ ꯉꯁꯥꯏ ꯀꯣꯔꯣꯖꯟ ꯊꯣꯛꯂꯛꯑꯒ ꯏꯟꯗꯥꯏꯔꯦꯛꯂꯤ ꯀ꯭ꯂꯥꯏꯃꯦꯠ ꯆꯦꯟꯖꯁꯤꯗ ꯂꯩꯕꯥꯛ ꯂꯩꯍꯥꯎ ꯃꯥꯡꯍꯜꯂꯛꯄ, ꯑꯗꯒꯤ ꯏꯁꯤꯡꯁꯤ ꯃꯣꯠꯁꯤꯜꯍꯜꯂꯛꯑꯒ ꯑꯋꯥꯕ ꯑꯃ ꯑꯣꯏꯍꯜꯂꯛꯄ ꯌꯥꯏꯌꯦꯕ꯫ ꯂꯩꯄꯥꯛ ꯂꯩꯍꯥꯎꯗ ꯑꯑꯣꯟꯕ ꯑꯃ ꯂꯥꯛꯇꯨꯅ ꯍꯛꯁꯦꯜꯒꯤ ꯐꯤꯕꯝꯗ ꯑꯀꯥꯏꯕ ꯀꯌꯥ ꯄꯤꯔꯛꯂꯣꯏ ꯍꯥꯏꯅꯤꯡꯉꯥꯏ ꯂꯩꯇꯦ꯫ ꯑꯁꯤꯒꯨꯝꯕ ꯐꯤꯕꯝꯁꯤꯡ ꯑꯁꯤꯅ ꯇꯞꯅ ꯇꯞꯅ ꯂꯥꯛꯁꯤꯜꯂꯛꯄꯁꯤꯅ ꯆꯥꯎꯈꯠꯂꯕ ꯃꯥꯂꯦꯝꯒꯤ ꯂꯩꯕꯥꯛꯁꯤꯡꯗꯤ ꯄ꯭ꯔꯤꯊꯤꯕꯤ ꯅꯠꯇꯕ ꯑꯇꯣꯞꯄ ꯒ꯭ꯔꯍꯗ ꯈꯨꯟꯗꯥ ꯂꯩꯇꯥꯅꯕ ꯍꯣꯠꯅꯔꯤꯕꯁꯤꯁꯨ ꯃꯔꯝ ꯑꯃ ꯑꯣꯏꯔꯛꯅꯕꯒꯤ ꯃꯆꯥꯛ ꯑꯃ ꯑꯣꯏꯔꯛꯂꯤꯕꯅꯤ ꯍꯥꯏꯕꯗ ꯂꯥꯜꯂꯣꯏꯗꯧꯔꯤ꯫ ꯃꯁꯤꯅ ꯍꯛꯊꯦꯡꯅꯅ ꯅꯠꯇ꯭ꯔꯒ ꯅꯥꯀꯣꯏꯅꯅ ꯄꯤꯔꯛꯂꯤꯕ ꯀ꯭ꯂꯥꯏꯃꯦꯠ ꯆꯦꯟꯖꯒꯤ ꯆꯩꯐꯨ ꯑꯁꯤꯗꯒꯤ ꯈꯔꯗ ꯑꯣꯏꯔꯒꯁꯨ ꯁꯥꯐꯒꯗꯕ ꯃꯇꯥꯡꯗ ꯑꯁꯨꯝꯅ ꯃꯍꯥꯛꯅ ꯃꯈꯥ ꯇꯥꯔꯤ꯫ ꯏꯂꯦꯛꯇ꯭ꯔꯣꯅꯤꯛ ꯑꯥꯏꯇꯦꯝꯁꯤꯡꯁꯤ ꯁꯥꯅꯅꯕ ꯍꯣꯠꯅꯕ ꯀꯥꯟꯗ ꯄ꯭ꯔꯤꯊꯤꯕꯤꯒꯤ ꯂꯩꯃꯥꯏꯁꯤ ꯇꯧꯈꯥꯏꯔꯒ ꯑꯩꯈꯣꯏꯅ ꯀꯣꯄꯔꯒꯨꯝꯕ, ꯑꯦꯂꯨꯃꯤꯅꯤꯌꯝꯒꯨꯝꯕ, ꯒꯣꯜ, ꯁꯤꯜꯚꯔ ꯃꯌꯥꯝꯁꯤ ꯂꯧꯊꯣꯛꯅꯅꯕ ꯍꯣꯠꯅꯕꯗ ꯄ꯭ꯔꯣꯁꯦꯁꯤꯡ ꯇꯧꯕ ꯃꯌꯥꯝ ꯑꯃ ꯆꯪꯈꯤꯀꯣ꯫ ꯏ-ꯋꯦꯁ ꯔꯤꯁꯥꯏꯀ꯭ꯂꯤꯡꯁꯤ ꯃꯊꯣꯡ ꯃꯔꯝ ꯈꯪꯗꯅ ꯇꯧꯕ ꯇꯥꯔꯒꯗꯤ ꯑꯃꯨꯛ ꯁꯣꯏꯔꯤꯁꯤ ꯉꯁꯥꯏꯒꯤ ꯋꯥꯌꯥꯔ ꯃꯩ ꯊꯥꯔꯒ ꯀꯣꯔꯤ ꯂꯧꯊꯣꯛꯄꯒꯨꯝꯕ, ꯁꯤ ꯑꯦꯂꯨꯃꯤꯅꯤꯌꯝ ꯂꯧꯊꯣꯛꯄꯒꯨꯝꯕ ꯃꯌꯥꯝꯁꯦ, ꯁꯤ ꯇꯧꯕꯁꯤꯗ ꯑꯩꯈꯣꯏꯅ ꯕ꯭ꯂꯦꯛ ꯀꯥꯔꯕꯣꯟ ꯍꯥꯏꯔꯤꯕ ꯗꯥꯏꯑꯣꯛꯁꯤꯟꯁ ꯑꯗꯒꯤ ꯀꯥꯔꯕꯣꯟ ꯗꯥꯏꯑꯣꯛꯁꯥꯏꯗ ꯃꯌꯥꯝꯁꯤ ꯉꯁꯥꯏꯒꯤ ꯍꯦꯟꯒꯠꯍꯜꯂꯒ ꯒ꯭ꯂꯣꯕꯦꯜ ꯋꯥꯔꯃꯤꯡꯗ ꯃꯇꯦꯡ ꯄꯥꯡꯉꯤ, ꯏꯌꯥꯔ ꯄꯣꯂꯨꯁꯟ ꯊꯣꯛꯍꯜꯂꯦꯕ꯫ ꯏꯌꯥꯔ ꯄꯣꯂꯨꯇꯦꯟꯁ ꯃꯈꯜ ꯉꯥꯛꯇꯅꯦ ꯃꯣꯏꯁꯤꯡꯁꯦ꯫ ꯃꯑꯣꯡ ꯇꯥꯅ, ꯃꯔꯝ ꯆꯥꯅ, ꯅꯤꯌꯣꯝ ꯆꯨꯝꯅ ꯇꯧ ꯇꯥꯔꯒꯗꯤ ꯀꯥꯔꯕꯣꯟ ꯗꯥꯏꯑꯣꯛꯁꯥꯏꯗ ꯏꯃꯤꯁꯟꯁꯦ tens of millions of ton ꯍꯟꯊꯍꯟꯕ ꯉꯝꯃꯦꯅ ꯂꯧꯅꯩꯌꯦꯕ꯫ ꯀ꯭ꯂꯥꯏꯃꯦꯠ ꯕꯦꯅꯤꯐꯤꯠꯇ, ꯀ꯭ꯂꯥꯏꯃꯦꯠ ꯆꯦꯟꯖꯇ ꯑꯩꯈꯣꯏꯅ ꯃꯤꯇꯤꯒꯦꯠ ꯈꯔ ꯇꯧꯕ ꯌꯥꯅꯅꯕ ꯁꯦꯐ, ꯑꯦꯅꯔꯖꯤ ꯏꯐꯤꯁꯤꯌꯦꯟ ꯑꯣꯏꯅ ꯁꯤꯖꯤꯟꯅꯕ, ꯔꯤꯒꯨꯂꯦꯇꯦꯗ ꯔꯤꯁꯥꯏꯀ꯭ꯂꯤꯡ ꯃꯦꯊꯗꯁ, ꯅꯤꯌꯣꯝ ꯆꯨꯝꯅ ꯔꯤꯁꯥꯏꯀ꯭ꯂꯤꯡꯁꯤ ꯆꯠꯊ ꯇꯥꯔꯒꯗꯤ ꯀ꯭ꯂꯥꯏꯃꯦꯠ ꯆꯦꯟꯖꯇ ꯈꯔꯗ ꯑꯣꯏꯔꯁꯨ ꯃꯇꯦꯡ ꯄꯥꯡꯕ ꯉꯝꯅꯤ꯫ ꯏ-ꯋꯦꯁ ꯍꯥꯏꯕꯁꯤ ꯑꯅꯧꯕ ꯁꯃꯁ꯭ꯌꯥ ꯑꯃ ꯑꯣꯏꯔꯛꯂꯤ꯫ ꯃꯁꯤꯒꯤ ꯃꯇꯥꯡꯗ ꯔꯥꯖ꯭ꯌ ꯑꯁꯤꯒꯤ ꯑꯣꯏꯕ ꯑꯁꯦꯡꯕ ꯃꯁꯛ ꯑꯗꯨ ꯍꯧꯖꯤꯛꯀꯤ ꯑꯣꯏꯅꯗꯤ ꯏꯝꯐꯥꯜ ꯑꯃꯗꯤ ꯃꯥꯒꯤ ꯑꯀꯣꯏꯕꯒꯤ ꯃꯐꯝ ꯈꯔꯗꯒꯤ ꯈꯣꯝꯒꯠꯂꯛꯄ ꯏ-ꯋꯦꯁꯀꯤ ꯆꯥꯡ ꯑꯗꯨ ꯌꯦꯡꯁꯤꯟꯕ ꯗꯔꯀꯥꯔ ꯑꯣꯏꯔꯤ꯫ ꯃꯁꯤꯒꯤ ꯃꯇꯥꯡꯗ Centre for Research on Environment Development, ꯀ꯭ꯔꯦꯗꯣꯒꯤ secretary ꯇꯥꯎꯔꯦꯝ ꯂꯩꯈꯦꯟꯗ꯭ꯔꯣꯅ ꯑꯁꯨꯝꯅ ꯐꯣꯡꯗꯣꯛꯂꯤ꯫ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯤꯠꯌꯦꯡ ꯃꯈꯥꯗ ꯑꯩꯈꯣꯏꯅ ꯍꯟꯗꯛ ꯃꯃꯥꯡꯒꯤ ꯆꯍꯤꯒꯤ ꯑꯣꯏꯅ 5600 ꯀꯤꯂꯣꯒ꯭ꯔꯥꯝ ꯑꯩꯈꯣꯏꯅ ꯂꯧꯈꯠꯆꯔꯒ ꯏ-ꯋꯦꯁꯁꯤꯡ ꯑꯗꯨ ꯒꯨꯋꯥꯍꯥꯇꯤꯗ ꯂꯩꯕ ꯔꯤꯁꯥꯏꯀ꯭ꯂꯤꯡ ꯇꯧꯕ ꯀꯝꯄꯅꯤ ꯑꯃꯗ ꯑꯩꯈꯣꯏꯅ ꯊꯥꯖꯈ꯭ꯔꯦ꯫ ꯑꯁꯤꯗꯁꯨ ꯅꯠꯇꯅ ꯑꯩꯈꯣꯏꯅ ꯍꯧꯖꯤꯛ ꯍꯧꯖꯤꯛ ꯏꯝꯐꯥꯜꯗꯁꯨ ꯔꯤꯁꯥꯏꯀ꯭ꯂꯤꯡ ꯗꯤꯁꯃꯦꯟꯇꯦꯜ ꯇꯧꯅꯅꯕꯒꯤ ꯄ꯭ꯂꯥꯟ ꯑꯃ ꯍꯥꯡꯅꯅꯕꯅ ꯀꯟꯅ ꯍꯣꯠꯅꯖꯔꯤ꯫ ꯁꯤꯗ ꯃꯌꯥꯝꯅ ꯁꯍꯌꯣꯒ ꯄꯤꯅꯕꯤꯌꯨ꯫ ꯑꯁꯨꯝꯅ ꯃꯤꯑꯣꯏꯕ ꯑꯩꯈꯣꯏꯅ ꯇꯨꯡꯒꯤ ꯆꯥꯔꯣꯜ ꯁꯨꯔꯣꯜꯒꯤ ꯌꯦꯡꯂꯒ ꯇꯨꯡ ꯀꯣꯏꯒꯗꯕ ꯃꯑꯣꯡꯗ ꯑꯁꯤꯒꯨꯝꯂꯕ ꯑꯩꯈꯣꯏꯒꯤ ꯑꯀꯣꯏꯕꯒꯤ ꯐꯤꯕꯝꯗ ꯑꯀꯥꯏꯕ ꯄꯤꯔꯛꯀꯗꯕ ꯄꯣꯠꯆꯥꯛꯁꯤꯡ ꯑꯁꯤ ꯗꯔꯀꯥꯔ ꯂꯩꯕꯈꯛ ꯁꯤꯖꯤꯟꯅꯕꯒ ꯂꯣꯏꯅꯅ ꯃꯐꯝ ꯆꯥꯅ ꯂꯣꯏꯁꯤꯟꯗꯨꯅ ꯔꯤꯁꯥꯏꯀ꯭ꯂꯤꯡ ꯇꯧꯕ ꯌꯥꯕ ꯐꯤꯕꯝꯗ ꯑꯩꯈꯣꯏꯅ ꯍꯣꯠꯅꯕꯒꯤ ꯇꯉꯥꯏ ꯐꯗꯕ ꯑꯗꯨ ꯌꯥꯝꯅꯃꯛ ꯗꯔꯀꯥꯔ ꯑꯣꯏꯔꯦ꯫